ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯃꯅꯤꯄꯨꯔꯤ ꯏꯟꯇꯔꯇꯦꯟꯃꯦꯟ ꯆꯦꯅꯦꯜꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛꯇ ꯇ꯭ꯔꯨ ꯍꯣꯔꯔ ꯁ꯭ꯇꯣꯔꯤ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯋꯥꯔꯤ ꯑꯁꯤ ꯑꯩꯒꯤ ꯕꯕꯥꯗ ꯊꯣꯛꯈꯤꯕ ꯊꯧꯗꯣꯛ ꯑꯃꯒꯤ ꯋꯥꯔꯤꯅꯤ꯫ ꯕꯕꯥꯁꯨ ꯉꯁꯤꯐꯥꯎ ꯊꯧꯗꯣꯛ ꯑꯗꯨꯗꯒꯤ ꯃꯈꯣꯡ ꯅꯥꯝꯃ ꯆꯤꯡꯗꯨꯅ ꯂꯩꯔꯤ꯫ ꯑꯩꯒꯤ ꯌꯨꯝ ꯑꯁꯤ ꯈꯨꯡꯒꯪ ꯑꯃꯗꯒꯤꯅꯤ꯫ ꯑꯗꯨꯒ ꯊꯧꯗꯣꯛ ꯑꯁꯤꯁꯨ ꯑꯩꯅ ꯆꯍꯤ 12 ꯁꯨꯔꯛꯄ ꯑꯗꯥꯏꯋꯥꯏꯒꯤ ꯋꯥꯔꯤꯅꯤ꯫ ꯍꯧꯖꯤꯛꯇꯤ ꯑꯩ ꯅꯨꯄꯤ ꯑꯉꯥꯡ ꯊꯤꯖꯔꯦ꯫ ꯏꯁꯥꯒꯤ ꯆꯍꯤꯁꯨ ꯆꯍꯤ 38 ꯁꯨꯔꯦ꯫ ꯑꯁꯨꯝꯅ ꯅꯨꯃꯤꯠ ꯑꯗꯨ ꯕꯕꯥꯒ ꯑꯩꯈꯣꯏ ꯂꯧꯕꯨꯛꯇ ꯂꯧꯒꯤ ꯃꯇꯝ ꯂꯣꯏꯗꯨꯅ ꯍꯪꯒꯥꯝ ꯍꯨꯟꯅꯕ ꯀꯟꯅ ꯁꯦꯝ ꯁꯥꯔꯤ꯫ ꯃꯗꯨꯗ ꯑꯩꯈꯣꯏꯒ ꯂꯧꯐꯝ ꯇꯥꯏꯅꯅ ꯂꯩꯔꯤꯕ ꯏꯟꯗꯣꯝꯆꯥ ꯔꯥꯙꯥ, ꯃꯍꯥꯛꯀꯤ ꯃꯆꯥꯅꯨꯄꯤ ꯂꯧꯕꯨꯛꯇ ꯀꯟꯅ ꯆꯦꯜꯂꯛꯇꯨꯅ ꯏꯟꯗꯣꯝꯆꯥꯗ ꯀꯔꯤꯅꯣ ꯋꯥꯍꯩ ꯈꯔ ꯃꯔꯨꯡ ꯃꯔꯨꯡ ꯁꯣꯟꯗꯨꯅ ꯋꯥ ꯈꯔ ꯍꯥꯏꯔꯝꯕꯒꯨꯝ ꯇꯧꯔꯝꯃꯤ꯫ ꯃꯗꯨꯗꯒꯤ ꯏꯟꯗꯣꯝꯆꯥ ꯔꯥꯙꯥ ꯂꯧꯕꯨꯛꯇꯒꯤ ꯀꯟꯅ ꯆꯦꯟꯈꯠꯈꯤ꯫ ꯑꯩꯁꯨ ꯕꯕꯥꯗ ꯑꯁꯨꯝꯅ ꯍꯪꯉꯝꯃꯤ, "ꯕꯕꯥ, ꯏꯟꯗꯣꯝꯆꯥ ꯔꯥꯙꯥ ꯍꯣꯏꯒꯤ ꯀꯔꯤ ꯇꯧꯕ ꯌꯥꯎꯔꯕꯖꯥꯠꯅꯣ?" ꯏꯟꯗꯣꯝꯆꯥꯒꯤ ꯃꯆꯥꯅꯨꯄꯤ ꯂꯥꯛꯇꯨꯅ ꯋꯥꯍꯩ ꯈꯔ ꯍꯥꯏꯔꯝꯕ ꯃꯥꯜꯂꯤ꯫ ꯃꯗꯨꯗꯒꯤ ꯏꯟꯗꯣꯝꯆꯥꯁꯦ ꯌꯥꯝꯅ ꯊꯨꯅ ꯆꯦꯟꯈ꯭ꯔꯦ ꯍꯥꯏꯅ꯫ ꯃꯗꯨꯗ ꯕꯕꯥꯅ ꯑꯃꯨꯛ ꯑꯁꯨꯝꯅ ꯍꯥꯏꯔꯛꯈꯤ, "ꯈꯪꯗꯦꯅꯦ ꯏꯕꯨꯡꯉꯣ, ꯀꯔꯤ ꯇꯧꯕ ꯌꯥꯎꯔꯕꯖꯥꯠꯅꯣ? ꯅꯪ ꯑꯃꯨꯛꯇ ꯌꯦꯡꯂꯨꯆꯣ, ꯅꯪ ꯕꯕꯥꯁꯨ ꯊꯕꯛꯁꯦ ꯂꯣꯏꯔꯒ ꯊꯨꯅ ꯀꯥꯔꯛꯂꯒꯦ" ꯍꯥꯏꯅ꯫ ꯑꯁꯨꯝꯅ ꯑꯩꯁꯨ ꯂꯧꯐꯝꯗꯒꯤ ꯌꯥꯝꯅ ꯊꯨꯅ ꯀꯥꯔꯝꯃꯤ꯫ ꯑꯗꯨꯕꯨ ꯑꯩꯅ ꯂꯧꯐꯝꯗꯒꯤ ꯍꯦꯛ ꯀꯥꯔꯛꯄꯗ ꯑꯩꯈꯣꯏꯅ ꯌꯨꯝꯗ ꯍꯜꯂꯛꯄꯒꯤ ꯂꯝꯕꯦꯜ ꯑꯃꯒꯤ ꯃꯇꯥꯏꯗ ꯍꯧꯕ ꯕꯣꯔꯣꯏ ꯄꯥꯟꯕꯤ ꯑꯆꯧꯕ ꯑꯗꯨꯒꯤ ꯃꯈꯣꯡꯗ ꯃꯤꯑꯣꯏ ꯈꯔ ꯂꯦꯞꯇꯨꯅ ꯂꯩꯕꯒꯤ ꯃꯑꯣꯡ ꯈꯔ ꯑꯩꯅ ꯎꯔꯝꯃꯤ꯫ ꯑꯩꯁꯨ ꯌꯥꯝꯅ ꯊꯨꯅ ꯃꯐꯝ ꯑꯗꯣꯝꯗ ꯆꯪꯁꯤꯜꯂꯝꯃꯤ꯫ ꯑꯗꯨꯕꯨ ꯏꯟꯗꯣꯝꯆꯥ ꯔꯥꯙꯥꯒꯤ ꯃꯇꯩꯒꯤ ꯃꯆꯥꯅꯨꯄꯤ ꯑꯗꯨ ꯕꯣꯔꯣꯏ ꯄꯥꯟꯕꯤ ꯑꯗꯨꯒꯤ ꯃꯈꯣꯡꯗ ꯊꯧꯔꯤ ꯌꯥꯟꯗꯨꯅ ꯂꯩꯔꯝꯈꯤ꯫ ꯃꯌꯥꯝꯁꯨ ꯕꯣꯔꯣꯏ ꯄꯥꯟꯕꯤ ꯑꯗꯨꯒꯤ ꯃꯊꯛꯇ ꯀꯥꯗꯨꯅ ꯊꯧꯔꯤ ꯑꯗꯨ ꯊꯥꯡꯅ ꯌꯥꯟꯗꯨꯅ ꯅꯨꯄꯤ ꯃꯆꯥ ꯑꯗꯨ ꯄꯨꯊꯔꯛꯅꯕ ꯍꯣꯠꯅꯔꯝꯃꯤ꯫ ꯑꯩꯁꯨ ꯃꯗꯨ ꯎꯕꯗ ꯏꯁꯥꯗ ꯑꯀꯤꯕ ꯊꯨꯛ ꯂꯥꯎꯕ ꯑꯃ ꯐꯥꯎꯔꯝꯃꯤ꯫ ꯅꯨꯄꯤ ꯃꯆꯥ ꯑꯗꯨꯁꯨ ꯃꯐꯝꯗꯨꯗ ꯑꯗꯨꯝ ꯈꯨꯗꯛꯇ ꯁꯤꯔꯝꯈꯤ꯫ ꯑꯩꯁꯨ ꯋꯥꯐꯝ ꯑꯁꯤ ꯕꯕꯥꯗ ꯇꯝꯃꯨꯅꯕ ꯂꯧꯐꯝ ꯑꯗꯣꯝꯗ ꯊꯨꯅ ꯆꯦꯜꯂꯛꯇꯨꯅ ꯕꯕꯥꯗ ꯄꯥꯎ ꯑꯗꯨ ꯇꯝꯃꯝꯈꯤ꯫ ꯑꯁꯨꯝꯅ ꯅꯨꯄꯤ ꯃꯆꯥ ꯑꯗꯨꯅ ꯊꯧꯔꯤ ꯌꯥꯜꯂꯝꯃꯤꯕ ꯕꯣꯔꯣꯏ ꯄꯥꯟꯕꯤ ꯑꯗꯨꯁꯨ ꯃꯌꯥꯝ ꯆꯪꯗꯨꯅ ꯌꯥꯟꯊꯠꯂꯝꯈꯤ꯫ ꯑꯁꯨꯝꯅ ꯃꯇꯝ ꯈꯔ ꯍꯧꯈ꯭ꯔꯕ ꯃꯇꯨꯡ ꯅꯨꯄꯤ ꯃꯆꯥ ꯑꯗꯨꯅ ꯊꯧꯔꯤ ꯌꯥꯜꯂꯝꯃꯤꯕ ꯕꯣꯔꯣꯏ ꯄꯥꯟꯕꯤ ꯑꯗꯨ ꯌꯥꯟꯊꯠꯈ꯭ꯔꯕ ꯃꯇꯨꯡ ꯃꯐꯝ ꯑꯗꯨꯗ ꯕꯣꯔꯣꯏ ꯄꯥꯟꯕꯤ ꯑꯃꯃꯨꯛ ꯍꯧꯔꯛꯈꯤ꯫ ꯃꯗꯨꯗ ꯑꯩꯅ ꯕꯕꯥꯗ ꯍꯪꯉꯝꯃꯤ, "ꯕꯕꯥ, ꯃꯐꯝ ꯑꯁꯤꯗ ꯕꯣꯔꯣꯏ ꯄꯥꯟꯕꯤꯁꯤ ꯑꯃꯨꯛ ꯅꯧꯅ ꯍꯧꯔꯛꯂꯤꯕꯁꯤ ꯐꯕꯖꯥꯔꯣ? ꯀꯛꯊꯠꯈ꯭ꯔꯁꯤꯔꯥ" ꯍꯥꯏꯅ꯫ ꯕꯕꯥꯅ ꯑꯃꯨꯛ, "ꯍꯦꯔꯥ ꯏꯕꯨꯡꯉꯣ, ꯀꯛꯊꯠꯂꯨꯔꯅꯨ, ꯀꯔꯤꯁꯨ ꯇꯧꯔꯔꯣꯏꯗ, ꯂꯩꯀꯥꯏꯁꯤꯒꯤ ꯑꯉꯥꯡꯁꯤꯡ ꯆꯥꯖꯅꯕ ꯍꯧꯍꯟꯕꯤꯔꯁꯤ꯫ ꯑꯩꯈꯣꯏꯁꯨ ꯂꯧꯕꯨꯛꯇꯒꯤ ꯀꯥꯔꯛꯄꯗ ꯃꯁꯤꯒꯤ ꯕꯣꯔꯣꯏꯁꯦ ꯃꯔꯨ ꯑꯃ ꯑꯅꯤ ꯎꯝꯃꯒ ꯌꯨꯝꯗ ꯍꯟꯕ ꯅꯨꯡꯉꯥꯏ" ꯍꯥꯏꯔꯝꯈꯤ꯫ ꯑꯁꯨꯝꯅ ꯃꯇꯝ ꯈꯔ ꯂꯩꯔꯒ ꯑꯩꯈꯣꯏ ꯂꯩꯀꯥꯏꯗꯨꯗ ꯂꯩꯕ ꯑꯍꯜ ꯑꯃꯒꯤ ꯁꯟ ꯑꯆꯧꯕ ꯑꯃ ꯕꯣꯔꯣꯏ ꯄꯥꯟꯕꯤ ꯑꯗꯨꯒꯤ ꯃꯈꯣꯡꯗꯨꯗ ꯁꯤꯗꯨꯅ ꯂꯩꯔꯝꯃꯦ ꯍꯥꯏꯗꯨꯅ ꯂꯩꯀꯥꯏ ꯃꯤꯑꯣꯏꯁꯤꯡ ꯃꯨꯁꯤ ꯃꯨꯁꯤ ꯉꯥꯡꯅꯕ ꯑꯃ ꯇꯥꯔꯝꯈꯤ꯫ ꯅꯣꯡ ꯅꯤꯅꯤ ꯂꯩꯔꯒ ꯑꯃꯨꯛ ꯕꯣꯔꯣꯏ ꯄꯥꯟꯕꯤ ꯑꯗꯨꯒꯤ ꯃꯈꯣꯡꯗ ꯁꯟ ꯊꯧꯔꯤ ꯍꯦꯛ ꯀꯤꯔꯝꯕꯗ ꯁꯟꯁꯤꯡ ꯑꯗꯨ ꯁꯤꯗꯨꯅ ꯍꯦꯛꯇ ꯂꯩꯔꯝꯃꯤ ꯍꯥꯏꯗꯨꯅ ꯂꯩꯀꯥꯏꯒꯤ ꯃꯤꯑꯣꯏꯁꯤꯡꯅ ꯉꯥꯡꯅꯕ ꯑꯃꯨꯛ ꯍꯧꯔꯛꯈꯤ꯫ ꯄꯥꯎ ꯑꯁꯤ ꯑꯩꯅ ꯕꯕꯥꯗ ꯍꯪꯕꯗ ꯕꯕꯥꯅ ꯑꯁꯨꯝꯅ ꯍꯥꯏꯔꯛꯈꯤ, "ꯍꯦꯔꯥ ꯏꯕꯣ, ꯀꯔꯤꯁꯨ ꯑꯣꯏꯔꯝꯃꯣꯏꯗ, ꯃꯐꯝ ꯑꯗꯨꯗ ꯅꯨꯄꯤ ꯃꯆꯥ ꯑꯗꯨꯅ ꯊꯧꯔꯤ ꯌꯥꯟꯗꯨꯅ ꯍꯦꯛ ꯁꯤꯔꯝꯕꯗꯨꯗ ꯂꯩꯀꯥꯏꯒꯤ ꯃꯤꯑꯣꯏꯁꯤꯡꯅꯁꯨ ꯃꯈꯣꯏꯒꯤ ꯁꯟꯁꯤꯡ ꯑꯗꯨ ꯃꯁꯥ ꯅꯨꯡꯉꯥꯏꯔꯛꯇꯕꯒ ꯃꯐꯝꯗꯨꯗ ꯍꯦꯛ ꯀꯤꯁꯜꯂꯝꯕꯒ ꯃꯄꯥ ꯆꯥꯅꯅ ꯁꯤꯔꯝꯕ ꯑꯣꯏꯔꯝꯒꯅꯤ" ꯍꯥꯏꯗꯨꯅ ꯑꯁꯨꯝꯅ ꯕꯣꯔꯣꯏ ꯄꯥꯟꯕꯤ ꯑꯗꯨꯁꯨ ꯂꯩꯀꯥꯏꯒꯤ ꯃꯤꯑꯣꯏꯁꯤꯡꯅ ꯍꯦꯛ ꯍꯧꯔꯛꯄꯒ ꯑꯎ ꯑꯎ ꯌꯥꯟꯊꯠꯂꯝꯈꯤ꯫ ꯑꯗꯨꯕꯨ ꯕꯣꯔꯣꯏ ꯄꯥꯟꯕꯤ ꯑꯗꯨꯗꯤ ꯃꯐꯝ ꯑꯗꯨꯗ ꯍꯦꯛꯇ ꯍꯧꯔꯛꯈꯤ꯫ ꯑꯁꯨꯝꯅ ꯂꯩꯀꯥꯏꯒꯤ ꯃꯤꯑꯣꯏꯁꯤꯡꯁꯨ ꯀꯤꯅꯕ ꯍꯧꯔꯛꯈꯤ꯫ "ꯀꯔꯤꯅꯣ, ꯃꯁꯤꯒꯤ ꯕꯣꯔꯣꯏ ꯄꯥꯟꯕꯤ ꯑꯁꯤꯕꯨ ꯀꯛꯊꯠꯄꯗ ꯉꯥꯏꯔꯤ, ꯌꯥꯝꯅ ꯊꯨꯅ ꯑꯃꯨꯛ ꯍꯦꯛꯇ ꯍꯧꯒꯠꯂꯛꯏ, ꯃꯁꯤꯗꯤ ꯃꯑꯣꯡ ꯑꯃꯅꯤ" ꯍꯥꯏꯗꯨꯅ ꯂꯩꯀꯥꯏꯒꯤ ꯃꯤꯑꯣꯏꯁꯤꯡꯁꯨ ꯕꯣꯔꯣꯏ ꯄꯥꯟꯕꯤ ꯑꯗꯨ ꯀꯛꯄ ꯂꯦꯞꯄꯝꯈꯤ꯫ ꯃꯇꯝ ꯈꯔ ꯂꯩꯔꯒꯗꯤ ꯕꯣꯔꯣꯏ ꯄꯥꯟꯕꯤ ꯑꯗꯨ ꯃꯁꯥ ꯃꯔꯣꯡ ꯐꯟꯅ ꯍꯥꯟꯅꯒꯤ ꯃꯇꯧꯒꯨꯝ ꯆꯥꯎ ꯁꯥꯡꯅ ꯍꯧꯔꯛꯈꯤ꯫ ꯑꯗꯨꯕꯨ ꯑꯃꯨꯛꯁꯨ ꯃꯨꯁꯤ ꯃꯨꯁꯤ ꯂꯩꯀꯥꯏꯒꯤ ꯃꯤꯑꯣꯏꯁꯤꯡꯅ ꯕꯣꯔꯣꯏ ꯄꯥꯟꯕꯤ ꯑꯗꯨꯒꯤ ꯃꯈꯣꯡꯗ ꯅꯣꯡꯊꯤ ꯅꯣꯡꯃꯪꯕ ꯃꯇꯝꯗ
Numidangi athengbada halakpada sikhraba nupi macha adu boroi panbi adugi makhongda leptuna leiramba hek thengnei hainaramki. Aisu paw adu tabadagi lawphamda thabak subada numidang tadringai mamsallakdringaida yumda yamna thuna karakki. Adubu nongmadi baba lawpham kumkhibadagi phana thengla phaw yumda halaklamkhidi. Aisu imaga isangada boroi panbi adugi maramda wari tamamki. Ima babadubu hojik phaw yumda halaktri. Akhoi babase mina haibawa yamna thajagande mana halakadaba lambendo boroi panbi aduna hauriba jaga adu landuna lakadoribani mabu karimata kida bazara haiduna imada ina hairamki. Madudagi imasu pakatuna aingonda bababu lawphumdudagi lawruso hairakki. Aisu imada ima ai tomda satpaki mamsu mamme imaga jalusi hairamki. Asumna isanupidu yum sangalamduna bababu thiba imaga iga akhoige lawpham lomda laamki. Imaga iga latena mamam paiduna sum lakpada boroi panbi adugi makhong yoksalaamki. Aisu imada ima boroi panbi asida yenglunu lao haiduna thuna lawpham lomda imaga iga laki. Adubu lawpham adudadi babadi leiba uramkide misu kanamata uramkide. Madudagi imana ibungo nang babado lawphamdagi karaga mamanabagida wari watai tawduna leiramani ibani su chatlesi hairaki. Asumna imaga iga yumlomda thuna halaki. Adubu ikhang khangawdana boroi panbi adugi manag yoroktringaida nuksit asaba ama imaga igada humduna satki. Madudagi imana ingonda chana munna yengaki. Adubu ikhang khangawdana laptakna boroi panbi adugi makhongda babado leptuna leiramki. Aina imada ima baba se tu boroi panbi asigi makhongda leptuna leire karino mana tawribasibo lao ima haiduna imaga iga boroi panbi adu tamna sangsilamki. Adubu imaga igana boroi panbi adugi makhong hek yawbaga babadi mafamduda amuk leiramkidi nungsit oi kaiwai tawduna humduna satki. Madudagi aigi wakhanda khalaki ngasai boroi panbi asigi makhongda ukhiba baba manba mong matawadu baba nate haiba. Madudagi mafamdudagi imabu yamna thuna puraktuna yumda halaki. Adubu babadi yumda akhoi isanga murung wari sanabagi khonjel ama taraki. Madudagi imaga aiga yamna thuna imungda changlubada babadi yumda halaktuna isanga leiramki. Ngehak leiraga akhoi imado gyan tadana wantharaki. Madudagi akhoi lekaida leiba maiba ama kauduna imabu yengalamki. Madudagi ima gyan tapna laki. Aduga babada imaga aigana thingnarakpa pumba wari loina tamamki. Adubu babadi lawphamdagi nganna kaaduna mama ibo chawgida wari watai tawduna ngahak potharubani boroi makhongdudadi leiramde haiduna hairaki. Asumna imaga aigada thengnarikhiba thodok wari asi lekaigi miyoi singsu loina paw taramki. Asumna babasu akhoigi wari adu khara thajaba hauraki. Asumna matam kuina akhoi labuk lomda thabak suba chalamkhide. Adubu labuk adu sumphana kuina huntokpa yadabana babaga aiga marakta hek chattuna yengsalamki. Adubu nongmadi ai isa khara nungairaktabana ai yawdana baba labuk lomda satki. Imaga aigasu babada nganna mamtringaida halau hairamki. Asumna numit adusu baba phana thengla phaw yumda halaklamkhide. Madude imaga igana asumna hainaramki. Babado ngasisu mama ibo chawgida wari watai tawduna leithoklamlani haiduna. Adubu pungni numidangi pung 9 muk tasalaamki. Madudagi imaga igasu khara pakatpa haurammi. Aisu phamungdagi phuklaungna hogatuna imada ima ai mama ibo chawgida babado leibra yenguge haiduna latelama paiduna chatlami. Adubu mama ibo chawdi matomda makhoigi sangoida maipu tiktuna leirammi. Babadi leibadi uramkhidi. Madudagi ai isada pakatpa haurammi. Aduga mama ibo chawda baba lakpra hangammi aina. Maduda mama ibo chawsu napadi ngasai lawphamdadi ngahak thengnarammi. Adubu aigi yumsidadi ngasigi oinadi lakte hairaki. Madudagi ai mama ibo chawda baba ngasaidagi yumda halaktri. Adugini aina thiba laisi hairamki. Mama ibo chawsu aigi wafam adu tabada pakatuna aingonda
ꯕꯕꯥꯕꯨ ꯂꯧꯐꯝꯂꯣꯝꯗ ꯄꯨꯟꯅ ꯊꯤꯃꯤꯟꯅꯔꯨꯁꯤ ꯍꯥꯏꯕꯤꯔꯛꯈꯤ꯫ ꯑꯁꯨꯝꯅ ꯑꯩꯈꯣꯏ ꯂꯧꯐꯝꯂꯣꯝꯗ ꯂꯥꯛꯈꯤ꯫ ꯑꯗꯨꯕꯨ ꯕꯕꯥꯗꯤ ꯕꯣꯔꯣꯏ ꯄꯥꯟꯕꯤ ꯑꯗꯨꯒꯤ ꯃꯈꯣꯡ ꯑꯗꯥꯏꯋꯥꯏꯗ ꯒ꯭ꯌꯥꯟ ꯇꯥꯗꯅ ꯃꯈꯣꯡ ꯅꯥꯝꯃ ꯀꯣꯟꯁꯤꯟꯗꯨꯅ ꯂꯩꯃꯥꯏꯗ ꯇꯥꯗꯨꯅ ꯂꯩꯔꯝꯈꯤ꯫ ꯑꯩꯁꯨ ꯕꯕꯥꯕꯨ ꯎꯕꯗ ꯀꯞꯇꯨꯅ ꯕꯕꯥꯒꯤ ꯃꯅꯥꯛꯇ ꯆꯪꯁꯤꯜꯂꯝꯈꯤ꯫ ꯑꯗꯨꯒ ꯕꯕꯥꯒꯤ ꯃꯁꯥ ꯅꯣꯝꯗꯨꯅ ꯀꯧꯔꯝꯃꯤ꯫ ꯑꯗꯨꯕꯨ ꯕꯕꯥꯗꯤ ꯃꯁꯥꯗꯨ ꯏꯪꯄꯛ ꯏꯪꯈꯩ ꯑꯩꯅ ꯀꯧꯕꯗ ꯇꯥꯔꯝꯈꯤꯗꯦ꯫ ꯑꯗꯨꯒ ꯃꯥꯝꯃ ꯏꯕꯣꯆꯧꯅ ꯑꯩꯉꯣꯟꯗ ꯑꯁꯨꯝꯅ ꯍꯥꯏꯔꯛꯈꯤ, "ꯏꯕꯨꯡꯉꯣ, ꯅꯄꯥꯗꯣ ꯄꯣꯛꯈꯠꯂꯨ, ꯑꯗꯨꯒ ꯌꯨꯝꯗ ꯌꯥꯝꯅ ꯊꯨꯅ ꯆꯠꯂꯁꯤ" ꯍꯥꯏꯔꯝꯃꯒ ꯃꯥꯝꯃ ꯏꯕꯣꯆꯧꯗꯣ ꯕꯣꯔꯣꯏ ꯄꯥꯟꯕꯤ ꯑꯗꯨꯒꯤ ꯃꯊꯛꯇ ꯌꯦꯡꯈꯠꯇꯨꯅ ꯑꯁꯨꯝꯅ ꯍꯥꯏꯔꯛꯈꯤ, "ꯆꯠꯂꯨꯅꯦ, ꯆꯠꯂꯨ, ꯅꯪꯒꯤ ꯂꯩꯐꯝ ꯅꯠꯇꯦꯅꯦ ꯃꯐꯝꯁꯦ, ꯆꯠꯂꯨ" ꯑꯁꯨꯝꯅ ꯍꯥꯏꯔꯛꯈꯤ꯫ ꯑꯩꯁꯨ ꯕꯕꯥꯕꯨ ꯍꯨꯒꯠꯇꯨꯅ ꯄꯣꯈꯠꯇꯨꯅ ꯃꯥꯝꯃ ꯏꯕꯣꯆꯧꯒ ꯌꯨꯝꯂꯣꯝꯗ ꯊꯨꯅ ꯂꯥꯛꯈꯤ꯫ ꯃꯥꯝꯃ ꯏꯕꯣꯆꯧꯅꯁꯨ "ꯏꯕꯨꯡꯉꯣ, ꯇꯨꯡ ꯑꯣꯟꯅ ꯌꯦꯡꯂꯨꯅꯨ, ꯅꯄꯥꯗꯣ ꯆꯦꯠꯅ ꯄꯥꯏꯌꯨ" ꯍꯥꯏꯔꯛꯈꯤ꯫ ꯑꯁꯨꯝꯅ ꯕꯕꯥ ꯌꯨꯝ ꯇꯝꯅ ꯄꯨꯔꯛꯈꯤ꯫ ꯑꯗꯨꯒ ꯃꯥꯏꯕ ꯑꯃ ꯀꯧꯗꯨꯅ ꯌꯦꯡꯍꯜꯂꯝꯈꯤ꯫ ꯑꯗꯨꯕꯨ ꯕꯕꯥꯗꯤ ꯅꯨꯃꯤꯠ ꯍꯨꯝꯅꯤꯃꯨꯛ ꯒ꯭ꯌꯥꯟ ꯇꯥꯗꯅ ꯂꯩꯔꯝꯈꯤ꯫ ꯑꯗꯨꯒ ꯇꯞꯅ ꯇꯞꯅ ꯒ꯭ꯌꯥꯟ ꯂꯥꯛꯈꯤ꯫ ꯕꯕꯥꯅ ꯒ꯭ꯌꯥꯟ ꯇꯥꯔꯛꯂꯕ ꯃꯇꯨꯡꯗ ꯑꯩꯈꯣꯏꯗ ꯑꯁꯨꯝꯅ ꯍꯥꯏꯔꯛꯈꯤ, "ꯕꯕꯥꯅ ꯂꯧꯐꯝꯗꯒꯤ ꯀꯥꯔꯛꯄꯗ ꯅꯨꯄꯤ ꯑꯃ ꯕꯣꯔꯣꯏ ꯄꯥꯟꯕꯤ ꯑꯗꯨꯒꯤ ꯃꯊꯛꯇ ꯃꯈꯣꯡ ꯌꯥꯟꯊꯗꯨꯅ ꯀꯞꯇꯨꯅ ꯂꯩꯔꯝꯃꯤ꯫ ꯃꯗꯨꯗ ꯕꯕꯥꯅ ꯆꯪꯁꯤꯟꯗꯨꯅ ꯌꯦꯡꯂꯨꯕꯗ ꯑꯉꯛꯄ ꯑꯀꯤꯕ ꯃꯇꯧ ꯑꯃꯗ ꯅꯨꯄꯤ ꯃꯆꯥ ꯑꯗꯨꯅ ꯕꯕꯥꯗ ꯃꯨꯟꯅ ꯌꯦꯡꯉꯛꯇꯨꯅ ꯀꯟꯅ ꯃꯤꯀꯞ ꯃꯤꯔꯥꯎ ꯑꯃꯒꯤ ꯈꯣꯟꯖꯦꯜꯗ ꯂꯥꯎꯊꯔꯛꯈꯤ ꯍꯥꯏꯗꯨꯅ ꯇꯝꯃꯝꯈꯤ ꯕꯕꯥꯅ꯫ ꯑꯗꯨꯒ ꯃꯇꯝ ꯈꯔ ꯂꯩꯔꯒ ꯕꯕꯥꯅ ꯐꯃꯨꯡꯗꯒꯤ ꯍꯦꯛ ꯀꯨꯝꯊꯒꯦ ꯇꯧꯕꯗ ꯕꯕꯥꯒꯤ ꯈꯣꯡ ꯌꯦꯠ ꯊꯪꯕ ꯑꯗꯨ ꯂꯩꯕꯥꯛ ꯃꯈꯥꯗ ꯅꯦꯠꯊꯕꯗ ꯀꯔꯤꯃꯠꯇ ꯐꯥꯎꯗꯦ ꯍꯥꯏꯔꯛꯈꯤ꯫ ꯑꯁꯨꯝꯅ ꯉꯁꯤ ꯐꯥꯎ ꯕꯕꯥꯒꯤ ꯈꯣꯡ ꯌꯦꯠ ꯊꯪꯕ ꯑꯗꯨ ꯆꯠꯄ ꯉꯝꯗꯅ ꯂꯩꯔꯛꯈꯤ꯫ ꯆꯠꯂꯒꯁꯨ ꯌꯥꯝꯅ ꯋꯥꯅ ꯆꯩꯁꯨ ꯁꯨꯔꯒ ꯆꯠꯂꯤ꯫ ꯗꯣꯛꯇꯔ ꯃꯥꯏꯕ ꯃꯥꯏꯕꯤ ꯀꯌꯥ ꯃꯔꯣꯝ ꯑꯃꯁꯨ ꯌꯦꯡꯂꯤ, ꯐꯕ ꯀꯧꯕ ꯂꯩꯇꯦ꯫ ꯃꯐꯝ ꯑꯗꯨꯒꯤ ꯕꯣꯔꯣꯏ ꯃꯈꯣꯡꯗꯨꯁꯨ ꯃꯥꯏꯕ ꯃꯥꯏꯕꯤ ꯀꯌꯥ ꯃꯔꯣꯝ ꯑꯃ ꯇꯥꯟꯅꯗꯨꯅ ꯂꯥꯏ ꯈꯨꯔꯨꯝ ꯊꯣꯛꯈꯤ꯫ ꯑꯗꯨꯕꯨ ꯃꯐꯝ ꯑꯗꯨꯒꯤ ꯑꯀꯤꯕ ꯑꯉꯛꯄ ꯇꯝꯊꯤꯔꯕ ꯅꯨꯄꯤ ꯃꯆꯥ ꯑꯗꯨꯒꯤ ꯊꯋꯥꯏꯗꯨꯗꯤ ꯕꯣꯔꯣꯏ ꯄꯥꯟꯕꯤ ꯑꯗꯨꯒꯤ ꯃꯈꯣꯡꯗ ꯅꯣꯡꯊꯤ ꯅꯣꯡꯃꯪꯕ ꯃꯤ ꯀꯌꯥ ꯆꯠꯅꯔꯛꯇ꯭ꯔꯕ ꯃꯝꯁꯤꯜꯂꯛꯄ ꯃꯇꯝꯗ ꯃꯐꯝ ꯑꯗꯨꯗ ꯃꯥꯒꯤ ꯁꯥꯟꯅꯐꯝ ꯑꯣꯏꯗꯨꯅ ꯂꯩꯔꯤ꯫ ꯃꯌꯥꯝ, ꯋꯥꯔꯤ ꯑꯁꯤ ꯃꯇꯥꯡ ꯑꯁ꯭ꯋꯥꯏꯗ ꯂꯣꯏꯖꯔꯦ꯫ ꯋꯥꯔꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯀꯃꯦꯟ ꯇꯧꯕꯤꯔꯝꯃꯨ꯫ ꯃꯊꯪꯒꯤ ꯋꯥꯔꯤ ꯊꯥꯒꯠꯂꯛꯄꯗ ꯃꯌꯥꯝ ꯑꯃꯨꯛ ꯊꯦꯡꯅꯔꯁꯤ꯫